ꯉꯁꯤꯁꯦ ꯊꯣꯏꯊꯣꯏꯒꯤ ꯕꯥꯔꯗꯦꯒꯤ ꯑꯣꯏꯅ ꯂꯝꯕꯤꯗ ꯊꯦꯡꯅꯕ ꯋꯥꯏ ꯁꯤꯠꯄ ꯀꯥꯡꯕꯨ ꯍꯥꯏꯇꯥꯔꯦꯅꯦ, ꯅꯨꯄꯤ ꯑꯣꯏꯔꯁꯨ ꯅꯨꯄꯥ ꯑꯣꯏꯔꯁꯨ, ꯃꯥꯏ ꯉꯝꯖꯕ ꯈꯤꯇꯪ ꯈꯤꯇꯪ ꯄꯤꯔꯝꯒꯦꯅ ꯇꯧꯅꯤ꯫ बच्चे का जन्मदिन है इसलिए। अच्छा, अच्छा, बाबू, हैप्पी बर्थडे। Thank you बोलो। Thank you. Mata Rani सुख शांति रखे, आपको अच्छे बना रहे हैं। चलो, अच्छा। Thank you. ꯑꯃꯗꯤ ꯊꯦꯡꯅꯔꯦ꯫ ꯑꯩꯈꯣꯏ ꯆꯠꯄꯗ ꯑꯩꯈꯣꯏꯒꯤ ꯃꯅꯥꯛꯀꯤ ꯄꯔꯦꯡꯗꯁꯨ ꯍꯦꯛ ꯃꯣꯏ ꯑꯍꯨꯝ ꯃꯔꯤ ꯑꯗꯨꯝ ꯁꯤꯠꯄꯅꯤ꯫ ꯉꯁꯤꯁꯦ ꯅꯣꯡ ꯃꯪꯕꯁꯤꯅꯔ ꯀꯩꯅꯣ ꯍꯧꯖꯤꯛꯐꯥꯎ ꯊꯣꯛꯂꯛꯎꯗ꯭ꯔꯤꯕꯀꯣ꯫ ꯍꯣꯔꯦꯟ ꯊꯣꯏꯊꯣꯏ ꯁ꯭ꯀꯨꯜ ꯍꯜꯂꯛꯑꯀꯥꯟꯗ ꯑꯃꯨꯛ ꯄꯤꯍꯟ ꯇꯥꯔꯦ ꯃꯣꯏ ꯊꯦꯡꯅꯕꯈꯩꯗꯣ꯫ ꯍꯧꯖꯤꯛ ꯆꯠꯄꯗ ꯊꯦꯡꯅꯕꯈꯩꯅ ꯍꯧꯖꯤꯛ ꯄꯤꯔꯝꯃꯒꯦ꯫ ꯑꯗꯣ ꯍꯧꯖꯤꯛꯇꯤ ꯌꯥꯝ ꯊꯦꯡꯅꯗꯧ ꯃꯥꯟꯗ꯭ꯔꯦ, ꯍꯥꯏꯗꯤ ꯃꯣꯏ ꯍꯦꯛ ꯍꯦꯛ ꯑꯩꯈꯣꯏ ꯊꯦꯡꯅꯕ ꯖꯒꯥꯗꯨꯗ ꯑꯝꯇ ꯂꯩꯍꯧꯗ꯭ꯔꯦꯕꯀꯣ꯫ ꯑꯗꯨ ꯅꯍꯥꯟꯈꯩꯗꯤ ꯁꯤꯂꯥ ꯅꯣꯡ ꯃꯪꯗꯕ ꯅꯨꯃꯤꯠꯇꯗꯤ ꯑꯗꯨꯝ ꯉꯟꯅ ꯑꯗꯨꯝ ꯁꯤꯠꯂꯝꯃꯦ ꯍꯥꯏꯕ꯫ ꯑꯩꯅ ꯊꯣꯏꯊꯣꯏ ꯍꯦꯛ ꯊꯤꯟꯕꯗꯣ, ꯑꯗꯩ ꯁ꯭ꯀꯨꯜꯁꯨ ꯃꯥ ꯊꯦꯡꯉꯛꯑꯕꯅꯤꯅ ꯑꯇꯣꯞꯄ ꯖꯒꯥꯗ ꯍꯥꯏꯗꯣꯛꯑ ꯆꯠꯄꯁꯨ ꯐꯔꯛ ꯇꯥꯔꯦꯕ꯫ ꯑꯗꯨꯅ ꯍꯧꯖꯤꯛ ꯊꯦꯡꯅꯕꯗ ꯑꯗꯨꯝ ꯄꯤꯔꯝꯃꯒ ꯍꯣꯔꯦꯟ ꯑꯃꯨꯛ ꯃꯥ ꯁ꯭ꯀꯨꯜ ꯍꯜꯂꯛꯑꯒ ꯑꯃꯨꯛ ꯄꯤꯍꯜꯂꯒꯦ꯫ ꯑꯩꯈꯣꯏꯗꯤ ꯊꯣꯏꯊꯣꯏꯒꯤ ꯕꯥꯔꯗꯦꯁꯦ ꯌꯥꯝ ꯆꯝꯅ ꯁꯦꯂꯦꯕ꯭ꯔꯦꯠ ꯇꯧꯋꯦ꯫ ꯍꯌꯦꯡ ꯃꯥ ꯆꯥꯎꯔꯛꯑꯒ ꯃꯥꯅ ꯄꯥꯝꯖꯕ ꯃꯑꯣꯡ ꯇꯧꯕꯗꯨꯅ ꯇꯣꯉꯥꯟꯕ ꯑꯃꯅꯤ꯫ ꯍꯧꯖꯤꯛꯀꯤ ꯑꯣꯏꯅꯗꯤ ꯌꯥꯝ ꯆꯝꯅ ꯁꯤ ꯃꯤꯊꯥꯏ ꯄꯦꯀꯦꯠ ꯑꯃ ꯂꯩꯕꯤꯔꯦ ꯃꯣꯏ ꯀ꯭ꯂꯥꯁꯇ ꯆꯥꯃꯤꯟꯅꯅꯕ꯫ ꯑꯗꯨꯒ ꯃꯣꯏ ꯑꯣꯖꯥ ꯑꯅꯤꯒꯤꯅ ꯆꯣꯀ꯭ꯂꯦꯠ ꯑꯃꯃꯝ ꯂꯧꯕꯤꯔꯦ꯫ ꯑꯗꯨꯅ ꯑꯇꯩ ꯀꯩꯁꯨ ꯑꯩꯈꯣꯏ ꯀꯦꯛ ꯀꯛꯇꯅ ꯈꯣꯠꯇꯅ ꯑꯩꯈꯣꯏꯗꯤ ꯀꯩꯁꯨ ꯁꯦꯂꯦꯕ꯭ꯔꯦꯠ ꯇꯧꯔꯣꯏ꯫ ꯍꯥꯟꯅ ꯑꯉꯥꯡ ꯑꯣꯏꯔꯤꯉꯩꯗꯗꯤ ꯈꯔ ꯇꯧꯕꯤꯔꯦ, ꯑꯗꯣ ꯍꯧꯖꯤꯛꯇꯤ ꯑꯩꯈꯣꯏꯅ ꯀꯥ ꯍꯦꯟꯅꯁꯨ ꯑꯗꯨꯒꯨꯝꯕꯗꯣ ꯄꯥꯝꯗꯕꯒꯤ ꯇꯧꯔꯔꯣꯏ꯫ ꯍꯌꯦꯡ ꯃꯥ ꯆꯥꯎꯔꯒ ꯃꯥꯅ ꯄꯥꯝꯖꯕꯒꯤ ꯃꯥꯅ ꯇꯧꯖꯔꯒꯅ ꯇꯧꯖꯔꯦ꯫ ꯁ꯭ꯀꯨꯜ ꯃꯄꯥꯟꯁꯤꯗ ꯁꯣꯝꯗ ꯋꯥꯏ ꯁꯤꯠꯄ ꯑꯃꯗꯤ ꯂꯩ, ꯑꯁꯤꯗꯩꯗ ꯄꯤꯔꯝꯒꯦ꯫ ꯃꯃꯥꯡꯗꯅ ꯑꯩꯈꯣꯏꯒꯤ ꯑꯍꯟ ꯑꯣꯏꯕ ꯀꯥꯡꯕꯨ, ꯑꯗꯒꯤ ꯄꯩꯁꯥ ꯅꯤꯕ ꯀꯥꯡꯕꯨꯗ ꯄꯤꯕꯅꯦꯕꯀꯣ ꯃꯃꯥꯡ ꯆꯍꯤꯗꯗꯤ꯫ ꯑꯗ ꯍꯟꯗꯛꯅ ꯑꯩꯅ ꯁꯨꯝ ꯋꯥꯏ ꯁꯤꯠꯄ ꯀꯥꯡꯕꯨꯁꯦ ꯄꯤꯅꯤꯡꯕ ꯍꯥꯏꯇꯥꯔꯦ꯫ मुबारक हो बेटा। ऊपर वाला आपको ठीक ठाक रखे। Thank you. ꯑꯥꯗ ꯅꯨꯄꯤ ꯑꯃꯁꯨ ꯑꯃꯨꯛ ꯂꯩꯔꯦ ꯋꯥꯏ ꯁꯤꯠꯄ꯫ ꯑꯁꯤ ꯁ꯭ꯀꯨꯜ ꯁꯤꯗꯁꯨ ꯂꯩꯔꯦ ꯇꯨ ꯅꯨꯄꯥ ꯑꯃ꯫ ꯑꯗ ꯑꯁꯤꯒꯤ ꯋꯥꯏ ꯁꯤꯠꯄ ꯅꯨꯄꯤꯗꯨꯁꯨ ꯂꯥꯛꯑꯦ꯫ Thank you, ꯚꯩꯌꯥ꯫ ꯁꯤꯗꯁꯨ ꯑꯃ ꯂꯩꯔꯦ꯫ ꯁꯤ ꯑꯩꯈꯣꯏ INA ꯃꯥꯔꯀꯦꯠꯇ ꯑꯃꯨꯛ ꯊꯣꯛꯂꯛꯑꯦ꯫ ꯑꯗꯨ ꯁꯤꯗ ꯀꯩꯅꯣꯝꯇꯪ ꯄꯤꯕꯤꯒꯦꯅ꯫ नमस्ते करो। Bye bye, mini bye bye. ꯁꯦ, ꯍꯅꯨꯕꯤꯁꯤꯗ꯫ नमस्ते करो दादी को। ꯅꯣꯏ ꯊꯕꯛ ꯁꯨꯕꯁꯦ ꯌꯥꯝ ꯅꯨꯡꯁꯤꯌꯦ, ꯑꯗꯨꯗ ꯊꯕꯛ ꯁꯨꯕ ꯅꯨꯄꯤꯁꯤꯗ ꯄꯤꯕꯤꯔꯁꯦ꯫ ꯌꯥꯔꯦ꯫ ꯁꯦ, ꯁꯤꯗ ꯃꯣꯏ ꯊꯕꯛ ꯁꯨꯕ ꯅꯨꯄꯤ ꯑꯃ ꯂꯩ꯫ ꯉꯁꯤꯗꯤ ꯑꯩꯈꯣꯏ ꯊꯣꯏꯊꯣꯏꯒꯤ ꯕꯥꯔꯗꯦꯒꯤ ꯏꯟꯖꯥꯡ ꯑꯍꯥꯎꯕ ꯑꯃ ꯆꯥꯒꯦꯅ ꯉꯥ ꯂꯩꯕ ꯂꯥꯛꯄꯅꯦ꯫ ꯃꯤꯁꯦ ꯑꯔꯣꯏꯕꯤ ꯇꯥꯒꯩ ꯆꯤꯜꯂꯝꯃꯦ꯫ ꯉꯥ ꯆꯥꯒꯗ꯭ꯔꯣ, ꯌꯦꯟ ꯆꯥꯒꯗ꯭ꯔꯣ? ꯃꯈꯣꯡ ꯆꯥꯅꯤꯡꯗꯤꯌꯦ? ꯌꯦꯟ ꯃꯈꯣꯡ ꯆꯥꯅꯤꯡꯗ꯭ꯔꯦꯌꯦ, ꯑꯗꯨꯅ ꯉꯥ ꯑꯣꯏꯅ ꯇꯧꯔꯒꯦ꯫ ꯁꯤꯗ ꯉꯥ ꯂꯩ꯫ ꯍꯥ? ꯁꯦ, ꯉꯥꯁꯦ ꯁꯤꯜꯚꯔꯁꯨ ꯐꯖꯕ ꯌꯥꯎꯔꯦ꯫ ꯉꯁꯤꯗꯤ ꯐ꯭ꯔꯦꯁ ꯌꯥꯝ ꯑꯣꯏ ꯁꯤꯜꯚꯔꯁꯦ꯫ ꯑꯗꯨꯒ ꯈꯖꯤꯡꯁꯨ ꯌꯥꯎꯔꯦ꯫ ꯁꯤꯜꯚꯔꯁꯦ ꯀꯦꯖꯤ 1.5ꯃꯨꯛꯇꯤ ꯇꯥꯔꯅꯤ, ꯂꯨꯄꯥ 160ꯅꯦꯕ ꯀꯦꯖꯤꯗ, ꯐꯖꯔꯦ꯫ ꯑꯗꯨꯒ ꯔꯧꯅꯤꯅ ꯂꯨꯄꯥ 200꯫ ꯏꯟꯖꯥꯡ ꯂꯧꯕ ꯑꯃꯨꯛ ꯈꯔ ꯂꯥꯛꯄꯅꯦ꯫ ꯇꯨ, ꯑꯁ, ꯁꯟ ꯃꯄꯤ ꯃꯆꯥ ꯅꯨꯡꯁꯤꯕ ꯑꯃ ꯂꯩꯔꯦ꯫ ꯇꯨ, ꯁꯤꯗꯩꯗ ꯑꯉꯥꯡ ꯑꯃ ꯂꯦꯞꯍꯧꯔꯤꯁꯦ꯫ ꯇꯨ, ꯁꯦ ꯐꯣꯟ ꯍꯨꯔꯥꯟꯕꯅꯦꯕ꯫ ꯇꯨ, ꯁꯤꯗ ꯂꯦꯞꯍꯧꯔꯤ, ꯁꯤꯗ ꯆꯠꯍꯧꯔꯤꯁꯦ꯫ ꯑꯩꯈꯣꯏꯅ ꯍꯧꯖꯤꯛ ꯃꯥ ꯑꯩꯈꯣꯏ ꯁꯤꯗ ꯇꯣꯡꯉ ꯂꯥꯛꯄꯗꯨꯗ ꯅꯨꯄꯤ ꯑꯍꯟ ꯂꯝꯕꯤ ꯆꯠꯄ ꯑꯃꯅ, "ꯃꯥ ꯇꯣꯡꯉꯗꯤ ꯐꯣꯟ ꯆꯦꯛꯁꯤꯜꯂꯣꯅ" ꯍꯥꯏꯔꯛꯑꯦꯕ ꯍꯧꯖꯤꯛ ꯑꯉꯥꯡꯗꯣ꯫ ꯍꯧꯖꯤꯛꯀꯤ ꯑꯉꯥꯡ ꯑꯃ ꯀꯩꯅꯣ ꯇꯧꯕ ꯉꯝꯕꯗꯣ, ꯁꯤ ꯒꯥꯔꯤ ꯊꯧꯔꯤꯕ ꯅꯨꯄꯥꯁꯤꯅꯕꯨꯗꯤ ꯈꯔ ꯆꯠꯂꯒꯕꯨꯗꯤ ꯇꯥꯟꯊꯔꯝꯃꯦꯕ꯫ ꯑꯗꯨ ꯃꯣꯏꯅꯁꯨ ꯑꯗꯨꯝ ꯈꯪꯕ ꯃꯥꯜꯂꯦꯕ ꯃꯤꯗꯣ꯫ ꯐꯣꯟ ꯇꯧꯔꯛꯏ꯫ ꯑꯗꯣ ꯑꯍꯥꯟꯕꯗꯗꯤ ꯃꯥꯅ ꯇꯣꯡꯒꯦ ꯍꯥꯏꯔꯛꯄ ꯃꯇꯝꯗ, ꯍꯥꯏꯗꯤ ꯇꯣꯡꯕ ꯌꯥꯔꯣꯏ ꯈꯣꯠꯂꯣꯏꯅ ꯍꯥꯏꯗ꯭ꯔꯤꯁꯦ ꯀꯔꯤꯒꯤꯅꯣ ꯁꯤꯅꯤ? ꯈꯪꯗꯦ, ꯑꯗꯨꯃꯥꯏꯅ ꯈꯪꯍꯧꯗꯕ꯭ꯔꯥ? ꯅꯠꯇ꯭ꯔꯒꯗꯤ ꯑꯩ ꯍꯥꯏꯅ ꯃꯣꯏꯅ ꯍꯨꯔꯥꯜꯂꯒ ꯌꯦꯟꯅꯗꯣꯏꯔꯥ ꯁꯤꯅꯤ꯫ ꯇꯧꯕꯨꯗꯤ ꯃꯥꯗꯤ ꯃꯃꯥꯡꯂꯣꯝ ꯌꯦꯡꯕꯅꯤꯅ ꯈꯪꯉꯝꯗꯕꯁꯨ ꯌꯥꯏ꯫ ꯃꯥꯗꯤ ꯍꯨꯔꯥꯟꯕ ꯃꯥꯟꯗꯦꯗ, ꯗ꯭ꯔꯥꯏꯚꯔꯗꯨꯗꯤ꯫ ꯍꯥꯏꯗꯤ ꯃꯁꯛꯇꯨ ꯌꯦꯡꯕꯗ꯫ ꯄꯨꯡ ꯀꯌꯥ ꯇꯥꯔꯒꯦ ꯍꯪꯉꯦ꯫ ꯑꯗꯣ ꯄꯨꯡꯗꯣ ꯍꯥꯏꯔ ꯃꯇꯨꯡꯗꯁꯨ ꯐꯣꯟ ꯌꯦꯡꯉꯛꯑꯣ꯫ ꯃꯇꯨꯡꯗ ꯉꯥꯏꯍꯥꯛ ꯑꯃꯨꯛ ꯂꯩꯔꯦ꯫ ꯑꯗꯩ ꯑꯃꯨꯛ ꯃꯇꯨꯡꯗ ꯐꯣꯟꯗꯨꯗ ꯌꯦꯡꯍꯜꯂꯛꯑꯣ꯫ ꯑꯗꯨꯗꯤ ꯑꯩꯗꯤ ꯑꯗꯨꯝ ꯆꯤꯡꯅꯩ꯫ ꯑꯗꯨ ꯍꯦꯛ ꯍꯥꯏꯕ ꯉꯥꯏꯍꯥꯛ ꯂꯩꯔꯒ ꯂꯝꯕꯤꯗ ꯆꯠꯄ ꯍꯅꯨꯕꯤ ꯑꯃꯅ, "ꯑꯁꯤ ꯂꯩꯁꯦ ꯐꯣꯟ ꯆꯦꯛꯁꯤꯜꯂꯨꯀꯣ" ꯍꯥꯏꯔꯛꯑꯦꯕ꯫ ꯁꯤ ꯑꯩꯈꯣꯏ ꯊꯣꯏꯊꯣꯏꯒꯤ ꯀꯩꯅꯣꯒꯤ ꯕꯥꯔꯗꯦ ꯒꯤꯐ ꯂꯨꯗꯣꯁꯤꯗꯤ ꯅꯥꯀꯟ ꯑꯃꯗꯅ ꯃꯥꯏ ꯂꯥꯏꯔꯤꯛ ꯏꯐꯝ ꯌꯥꯎꯔꯝꯃꯦ꯫ ꯉꯁꯥꯏ ꯀꯔꯤꯅꯣ ꯈꯪꯗꯦꯗ ꯁꯠꯇꯣꯛꯑꯒ ꯃꯥꯔꯀꯔ ꯑꯣꯏ ꯂꯩꯔꯝꯃꯦ꯫ ꯑꯩꯗꯤ ꯂꯩꯔꯛꯄꯗ ꯁꯤ ꯀꯩꯅꯣꯁꯨ ꯈꯪꯗꯅ ꯂꯩꯔꯛꯏꯅꯦ꯫ ꯍꯥꯏꯗꯤ ꯃꯥꯅ ꯂꯩꯕꯤꯌꯣ ꯂꯩꯔꯛ, ꯑꯗꯨꯒ ꯁꯤꯅ ꯃꯨꯠꯊꯠꯅꯕ꯫ ꯁꯤꯗ ꯃꯥꯔꯀꯔꯁꯨ ꯌꯥꯎ꯫ ꯌꯥꯝ ꯐꯔꯦ, ꯌꯥꯝ ꯐꯔꯦ ꯁꯤꯗꯤ꯫ ꯐꯖꯅ ꯏꯔꯣ, ꯐꯖꯅ ꯏꯔꯣ꯫ ꯕꯣꯕꯣꯛꯀꯁꯨ ꯋꯥꯔꯤ ꯁꯥꯟꯅꯔꯣ꯫ ꯕꯣꯕꯣꯛ! ꯀꯧꯔꯦ꯫ ꯍꯥꯏꯒꯦ꯫ ꯂꯥꯏꯔꯤꯛ ꯇꯧꯔꯤꯔꯥ? ꯐꯖꯅ ꯈꯨꯝꯃꯣ꯫ ꯗ꯭ꯔꯣꯌꯤꯡ ꯌꯦꯛꯄꯅꯦ꯫ ꯑꯩꯈꯣꯏ ꯉꯁꯤ ꯕꯥꯔꯗꯦꯒꯤ ꯉꯥ ꯑꯣꯏꯅ ꯆꯥꯊꯔꯒꯦ꯫ ꯉꯥꯁꯦ ꯐ꯭ꯔꯦꯁ ꯌꯥꯝ ꯑꯣꯏꯕ ꯃꯥꯜꯂꯦꯀꯣ꯫ ꯐꯗꯤ ꯐꯖꯩ꯫ ꯉꯥꯁꯨ ꯆꯥꯎꯋꯦ꯫ ꯍꯥꯎꯅ ꯊꯣꯡꯊꯔꯒ ꯆꯥꯊꯔꯒꯦ, ꯏꯆꯥꯒꯤ ꯕꯥꯔꯗꯦꯅꯤꯅ ꯑꯩꯈꯣꯏꯗꯤ꯫ ꯉꯥ, ꯑꯩꯅ ꯉꯁꯤꯁꯦ ꯉꯥꯁꯦ ꯇꯣꯏꯔ ꯑꯃ ꯊꯣꯡꯉꯒꯦ, ꯑꯇꯥꯎꯕꯗꯤ ꯊꯣꯡꯉꯣꯏ, ꯇꯥꯎꯔ ꯑꯃ꯫ ꯇꯥꯎꯔꯒ ꯊꯝꯃꯒ, ꯑꯇꯥꯎꯕ ꯑꯃ꯫ ꯑꯣ꯫ ꯀꯥꯡꯍꯧ ꯈꯤꯇꯪ ꯑꯃꯒ ꯉꯧꯒꯦ, ꯑꯗꯨꯒ ꯏꯔꯣꯝꯕ ꯈꯤꯇꯪ꯫ ꯊꯦꯡꯉꯣꯏꯗ꯭ꯔꯣ ꯃꯌꯥꯝꯗꯣ? ꯈꯪꯗꯦ, ꯌꯦꯡꯗꯣꯔꯤꯅꯤ꯫ ꯑꯁ, ꯀꯩꯁꯨ ꯊꯦꯡꯉꯣꯏ꯫ ꯊꯦꯡꯉꯁꯨ ꯆꯥꯔ ꯂꯣꯏꯔꯦ ꯑꯩꯈꯣꯏ ꯌꯨꯝꯁꯤꯗ꯫ ꯑꯗꯨ ꯃꯌꯥꯝ ꯑꯗꯨꯗꯤ ꯊꯣꯡꯊꯔꯒꯦ ꯃꯊꯪ ꯃꯊꯪ ꯇꯧꯔꯒ꯫ ꯉꯥꯗꯤ ꯂꯣꯏꯁꯤꯜꯂꯛꯑꯦꯍꯦ꯫ ꯃꯁꯛꯁꯤꯗꯤ ꯀꯃꯥꯏꯅ ꯇꯧꯏ ꯌꯦꯡꯉꯨ, ꯂꯝꯕꯣꯏꯕ ꯃꯆꯨꯁꯤ꯫ ꯋꯥ꯫ ꯋꯥꯎ, ꯆꯦꯆꯦꯒꯤ ꯕꯥꯔꯗꯦꯒꯤ ꯉꯥꯁꯤꯗꯤ ꯋꯥꯎ ꯇꯥꯏꯍꯦ꯫ ꯍꯥꯎꯗꯧ ꯃꯥꯟꯕ꯭ꯔꯥ? ꯆꯤꯛꯀꯟ ꯆꯥꯅꯤꯡꯉꯦ, ꯆꯤꯛꯀꯟ꯫ ꯆꯥꯏ, ꯑꯉꯥꯎꯕꯤ, ꯅꯪ ꯉꯁꯥꯏꯅ ꯑꯃꯨꯛ ꯉꯁꯥꯏꯅ ꯆꯤꯛꯀꯟ ꯆꯥꯅꯤꯡꯗꯦ, ꯉꯥ ꯑꯣꯏꯅ ꯆꯥꯒꯦ ꯑꯃꯨꯛ ꯍꯥꯏ꯫ ꯆꯤꯛꯀꯟꯅ ꯍꯌꯦꯡ ꯆꯥꯔꯁꯦ, ꯍꯌꯦꯡ꯫ ꯑꯣꯀꯦ꯫ ꯀꯩꯅꯣ ꯇꯧꯔꯁꯦ꯫ ꯉꯁꯤꯒꯤ ꯃꯊꯦꯜꯁꯦ ꯀꯩꯝ ꯑꯇꯣꯞꯄ ꯌꯥꯎꯕꯗꯤ ꯅꯠꯇꯦ꯫ ꯁꯤꯗꯅ ꯉꯥ ꯂꯩꯔꯦ, ꯁꯤꯗꯅ ꯈꯤꯇꯪ ꯑꯃ ꯏꯔꯣꯜꯂꯦ, ꯑꯗꯨꯒ ꯁꯤꯗꯅ ꯉꯥ ꯑꯇꯥꯎꯕ ꯑꯃꯃꯝ ꯂꯩꯔꯦ꯫ ꯁꯤꯅ ꯊꯣꯏꯊꯣꯏꯒꯤ ꯉꯥ, ꯁꯤꯅ ꯃꯣꯔꯣꯛ ꯀꯩꯝ ꯌꯥꯎꯗꯕ ꯍꯥꯏꯇꯥꯔꯦ꯫ ꯑꯗꯨꯅ ꯁꯤ ꯈꯛꯇꯅꯤ ꯉꯁꯤ꯫ ꯌꯥꯝ ꯆꯝꯅ, ꯌꯥꯝ ꯍꯥꯎꯅ ꯆꯥꯊꯔꯒꯦ ꯃꯌꯥꯝ꯫ ꯃꯌꯥꯝ, ꯉꯁꯤꯗꯤ ꯊꯣꯏꯊꯣꯏꯒꯤ ꯕꯥꯔꯗꯦꯒꯤꯗꯤ ꯑꯩ ꯀꯩꯅꯣ ꯇꯧꯔ, ꯅꯪ ꯉꯥ ꯀꯩ ꯍꯥꯞꯄꯛꯑꯒꯦꯔꯥ? ꯑꯩ ꯁꯤ ꯅꯝꯕꯤꯔꯛꯀꯦ꯫ ꯃꯌꯥꯝ, ꯃꯦꯁꯤꯒꯤ ꯕꯥꯔꯗꯦꯗꯣ ꯌꯥꯝ ꯐꯖꯩꯌꯦ, ꯑꯉꯥꯡꯒꯤ ꯇ꯭ꯔꯣꯐꯤ ꯄꯤꯌꯦ꯫ ꯊꯣꯏꯊꯣꯏꯒꯤ ꯕꯥꯔꯗꯦꯁꯤꯗꯤ ꯍꯪꯒꯥꯝꯄꯥꯟ ꯁꯦꯠꯂꯤꯀꯣ, ꯌꯦꯜꯂꯣ ꯁꯦꯠꯂꯤꯀꯣ꯫ ꯑꯝꯇ ꯁꯤ ꯆꯪꯉꯦ꯫ ꯃꯔꯨꯅꯦ ꯃꯆꯥ ꯅꯪꯅ ꯃꯜꯂꯤꯁꯦ꯫ ꯃꯀꯨꯅꯦ ꯃꯥ ꯆꯥꯅꯤꯡꯉꯦ ꯍꯥꯏꯁꯦ꯫ ꯁꯤ ꯆꯪꯉꯦ꯫ ꯑꯣ꯫ ꯑꯩꯗꯤ ꯅꯪ, ꯑꯁ, ꯑꯉꯥꯡꯁꯦ ꯉꯥꯏ ꯉꯝꯗ꯭ꯔꯦꯀꯣ꯫ ꯊꯥꯖꯤꯟꯒꯦ꯫ ꯑꯗꯨꯃꯥꯏꯅ ꯍꯥꯏꯕ ꯌꯥꯗꯦ ꯍꯥꯏꯕ꯫ ꯊꯥꯖꯤꯟꯒꯦꯒ ꯍꯥꯏꯔꯛꯏꯗ꯫ ꯑꯩ ꯊꯥꯖꯤꯟꯒꯦ ꯍꯥꯏꯁꯦ꯫ ꯍꯥꯏꯗꯦꯀꯣ꯫ ꯕꯕꯥꯅ ꯆꯥꯗꯣꯏꯔꯥ ꯍꯥꯏꯕꯅꯦ ꯑꯩꯅ꯫ Okay, okay. ꯆꯥꯛ ꯌꯥꯝ ꯆꯥꯊꯣꯛꯎꯀꯣ꯫ ꯑꯩ ꯉꯁꯤꯒꯤꯅꯦ, ꯆꯥꯕ꯫ ꯅꯪꯒꯤ ꯄꯣꯛꯄ ꯅꯨꯃꯤꯠꯁꯤꯗꯅꯦ, ꯆꯥꯛ ꯐꯖꯅ ꯆꯥꯔꯗꯤꯅꯦ, ꯏꯃꯣꯏꯅꯨ ꯑꯕꯣꯛꯅꯅꯦ, ꯍꯔꯥꯎꯗꯣꯏꯕ꯫ ꯂꯛꯁꯃꯤ ꯏꯃꯥꯅ ꯍꯔꯥꯎꯗꯣꯏꯕ, ꯒꯅꯦꯁꯅ ꯍꯔꯥꯎꯗꯣꯏꯕ, ꯑꯗꯒꯤ ꯁꯔꯁꯋꯇꯤꯅꯁꯨꯅꯦ ꯂꯥꯏꯔꯤꯛ ꯃꯌꯥꯝ ꯍꯩꯌꯣ꯫ ꯂꯥꯏꯅꯤꯡꯊꯧꯅꯁꯨ ꯆꯥꯟꯕꯤꯗꯣꯏꯕ꯫ ꯃꯌꯥꯝ ꯂꯥꯏ ꯂꯥꯏꯅꯤꯡꯊꯧꯁꯦ꯫ ꯃꯌꯥꯝꯅ꯫ ꯑꯩꯈꯣꯏꯗꯤ ꯁꯤꯗ ꯌꯨꯝꯗ, ꯁꯤꯗꯗꯤ ꯃꯄꯥꯟꯗ ꯂꯩꯕꯅꯤꯅ ꯂꯥꯏꯅꯤꯡꯊꯧꯗꯤ ꯂꯩꯇ꯭ꯔꯕꯅꯤꯅ ꯑꯩꯈꯣꯏ ꯂꯥꯞꯅ ꯑꯗꯨꯝ ꯈꯣꯏꯔꯝꯖꯔꯦ ꯍꯥꯏꯇꯥꯔꯦ, ꯆꯤꯡꯁꯤꯜꯂꯒ ꯊꯃꯣꯏꯗ꯫ ꯊꯣꯏ, ꯁꯤꯁꯨ ꯆꯥꯔꯣ꯫ ꯑꯩꯒꯤ ꯇꯦꯡꯀꯣꯠ ꯍꯥꯞꯄꯛꯑꯣ ꯏꯟꯖꯥꯡ꯫ ꯃꯌꯥꯝ ꯌꯦꯡꯉꯣ, ꯅꯥꯒꯤ ꯁ꯭ꯀꯤꯟ꯫ ꯈꯤꯇꯪ ꯊꯥꯡꯒꯠꯄꯤꯔꯛꯀꯦꯔꯥ? ꯅꯪꯅ ꯍꯦꯛ ꯐꯖꯩ꯫ ꯑꯁ, ꯌꯦꯟꯗꯣ꯫ ꯌꯥꯔꯦ꯫ ꯁꯤ ꯍꯥꯟꯅ ꯆꯥꯔꯒꯦ꯫ ꯏꯔꯣ꯫ ꯏꯔꯣꯝꯕꯗꯤ ꯄꯥꯝꯃꯦ꯫ ꯑꯩ ꯑꯗꯨꯝ ꯂꯧꯊꯖꯔꯒꯦ, ꯏꯔꯣꯝꯕ꯫ ꯃꯌꯥꯝ, ꯏꯔꯣꯝꯕꯁꯦ ꯑꯇꯩ ꯀꯔꯤꯝ ꯃꯆꯟ ꯌꯥꯎꯗ꯭ꯔꯦ꯫ ꯍꯪꯒꯥꯝ ꯃꯅꯥꯗꯣ ꯍꯦꯛꯑꯒ ꯐꯔꯛ ꯇꯥꯔꯦꯗꯅ꯫ ꯅꯥꯅꯦ, ꯅꯥꯅꯦ, ꯆꯦꯛꯀꯤꯕꯤꯅ ꯅꯆꯦꯅ꯫ ꯃꯌꯥꯝ, ꯑꯗꯨꯗꯤ ꯃꯍꯥꯎ ꯌꯦꯡꯖꯔꯒꯦ, ꯆꯥꯕ ꯍꯧꯖꯔꯒꯦ꯫ Happy birthday, Blessy. Thank you. Happy birthday, Blessy. ꯉꯁꯥꯏꯅ ꯍꯥꯏꯔꯦꯗꯀꯣ꯫ ꯍꯧꯖꯤꯛ ꯑꯃꯨꯛ ꯍꯥꯏ꯫ ꯑꯁ, ꯀꯣꯜ ꯂꯥꯛꯑꯦꯅ ꯇꯧꯔꯤꯁꯦ꯫ ꯑꯁ꯫ ꯃꯣꯏ ꯃꯃꯥꯗꯤ ꯀꯃꯥꯏꯅ ꯀꯣꯟꯅꯤ? ꯃꯥꯁꯨ ꯍꯥꯎꯋꯦ꯫ ꯀꯣꯜꯂꯛꯑꯣꯌꯦ꯫ ꯍꯥꯎꯋꯦ꯫ ꯍꯥꯎꯋꯦ ꯃꯌꯥꯝ꯫ ꯆꯥꯛꯁꯨ ꯆꯥꯊꯣꯛꯑꯣ꯫ ꯃꯃꯥꯅ ꯀꯩ ꯍꯥꯏ? ꯉꯥ ꯑꯃꯨꯛ ꯆꯥ, ꯆꯥꯛ ꯑꯃꯨꯛ ꯆꯥ꯫ ꯉꯥ ꯊꯣꯡꯕ ꯌꯥꯝ ꯍꯥꯎꯋꯦ ꯃꯌꯥꯝ꯫ ꯃꯃꯥ, ꯁꯤ ꯑꯩꯅ ꯉꯥ ꯊꯣꯡꯕꯁꯦ ꯑꯩꯈꯣꯏꯒꯤ ꯕꯕꯥ, ꯑꯩꯈꯣꯏ ꯚꯤꯗꯤꯑꯣꯕꯨ ꯅꯨꯡꯁꯤꯅ ꯌꯦꯡꯕꯤꯔꯤꯕ ꯃꯌꯥꯝꯁꯦ ꯑꯃꯨꯛꯃꯨꯛꯇꯤ ꯄꯤꯖꯅꯤꯡꯈ꯭ꯔꯦꯗ꯫ ꯑꯝꯇ ꯈꯣꯛꯄꯤꯌꯨ꯫ ꯁꯤꯂꯥ ꯉꯥ ꯊꯣꯡꯕ ꯍꯩꯔꯦ꯫ ꯕ꯭ꯂꯦꯁꯤ ꯉꯁꯤ ꯍꯥꯎꯕ꯭ꯔꯣ? ꯅꯥꯒꯥ ꯆꯥꯛ ꯆꯥꯕꯤꯌꯨ ꯃꯌꯥꯝ꯫ ꯃꯍꯥꯎ ꯑꯦꯛꯁꯇ꯭ꯔꯥ ꯑꯃ ꯌꯥꯎꯔꯦ꯫ ꯃꯌꯥꯝ ꯉꯥꯏꯈꯣ꯫ ꯃꯌꯥꯝ ꯁꯦ ꯏꯟꯒꯦꯁꯦ꯫ ꯁꯦ꯫ ꯃꯥꯏ ꯃꯨꯛꯕꯥꯡ ꯈꯪꯗ꯭ꯔꯗꯤ꯫ ꯅꯣꯡꯃ ꯃꯨꯛꯕꯥꯡ ꯇꯧꯁꯦ꯫ ꯑꯗꯣ ꯁꯤꯗ ꯌꯥꯎꯔꯣꯏ꯫ ꯁꯥꯏꯒꯗꯕꯅꯦ, ꯏꯁꯤꯡ ꯌꯥꯝꯅ ꯊꯛꯄ ꯌꯥꯗꯦ ꯍꯥꯏꯕꯗꯣ ꯃꯃꯥꯅ꯫ ꯉꯥꯁꯦ ꯎ ꯃꯣꯔꯣꯛꯁꯦ ꯃꯅꯝ ꯅꯨꯡꯁꯤꯅꯕ ꯁꯣꯜꯂꯝꯗꯥꯏ ꯍꯥꯞꯄꯅꯦ꯫ ꯍꯥꯎꯋꯦ꯫ ꯃꯅꯝ ꯅꯨꯡꯁꯤꯕ ꯋꯥꯅꯤ꯫ ꯃꯅꯝ ꯅꯨꯡꯁꯤꯕ ꯇꯣꯉꯥꯟꯕ ꯑꯃ ꯊꯣꯛꯏꯁꯦ ꯎ ꯃꯣꯔꯣꯛꯇꯨꯅ ꯑꯣꯏꯔꯝꯒꯅꯦꯕ꯫ ꯑꯗꯨ ꯑꯣꯏꯔꯝꯗꯧ ꯃꯥꯜꯂꯦ꯫ ꯅꯍꯥꯟꯒꯩ ꯆꯥꯕꯁꯤ ꯌꯥꯎꯗꯦꯗꯅ꯫ ꯃꯌꯥꯝ, ꯌꯥꯝ ꯍꯥꯎꯕ ꯑꯃ꯫ ꯑꯩꯈꯣꯏꯒꯤꯗꯤ ꯊꯣꯏꯊꯣꯏꯒꯤ ꯕꯥꯔꯗꯦꯁꯦ ꯀꯦꯛ ꯀꯔꯤ ꯀꯔꯥ ꯀꯔꯤꯝ ꯌꯥꯎꯗꯦ, ꯌꯥꯝ ꯐꯦꯟꯁꯤ ꯑꯣꯏꯅꯁꯨ ꯄꯥꯡꯊꯣꯛꯇꯦ, ꯏꯆꯝ ꯆꯝꯅ ꯏꯃꯨꯡ ꯃꯅꯨꯡ ꯑꯩꯈꯣꯏꯒꯤ ꯏꯁꯣꯔ ꯈꯔ ꯈꯣꯏꯔꯝꯖꯕ, ꯑꯗꯒꯤ ꯑꯩꯈꯣꯏ ꯉꯝꯖꯕ ꯆꯥꯅ ꯊꯛꯅꯕ ꯈꯤꯇꯪ ꯑꯉꯝ ꯑꯉꯝꯕꯗ ꯄꯤꯖꯕ, ꯌꯥꯝꯕ ꯌꯥꯝꯗꯕꯒꯤ ꯋꯥ ꯅꯠꯇꯅ ꯑꯗꯨ ꯈꯛꯇꯅꯤ꯫ ꯑꯗꯨꯅ ꯆꯥꯕꯁꯤꯗꯤ ꯌꯥꯝ ꯀꯨꯏꯅ ꯎꯠꯂꯔꯣꯏꯒꯦ, ꯍꯥꯏꯗꯤ ꯁꯤꯗꯤ ꯀꯨꯏꯔꯅꯤ꯫ ꯑꯗꯨꯅ ꯕ꯭ꯂꯦꯁꯤꯒꯤ ꯃꯄꯣꯛ ꯅꯨꯃꯤꯠꯁꯤꯗ ꯃꯌꯥꯝꯅꯁꯨ ꯌꯥꯏꯐ ꯃꯪꯒꯣꯜ ꯄꯤꯕꯤꯔꯛꯑꯣ꯫ ꯑꯗꯨꯒ ꯚꯤꯗꯤꯑꯣꯁꯤ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯎꯅꯔꯁꯤ꯫ ꯕꯥꯏ꯫ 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 ꯉꯥꯅ ꯇꯧꯔꯦ ꯕꯥꯏꯁꯦ꯫ ꯉꯥ ꯁꯤꯟꯕ ꯌꯦꯟꯗꯤ ꯆꯥꯛ ꯍꯥꯏꯅ ꯄꯥꯏꯔꯕꯅꯤꯅ꯫